ꯍꯥꯏ ꯒꯥꯏꯁ, ꯉꯁꯤꯗꯤ ꯑꯩꯁꯨ ꯃꯦꯔꯤꯅꯥꯁꯨ ꯅꯥꯏꯠ ꯗ꯭ꯌꯨꯇꯤ ꯇꯥꯔꯦ, ꯑꯗꯨꯅ ꯉꯁꯤꯗꯤ ꯗꯤꯟꯁꯤꯃ ꯄꯨꯔꯥ ꯐ꯭ꯔꯤ ꯑꯣꯏꯔꯦ꯫ ꯑꯗꯨꯅ ꯏꯕꯥꯅꯤ ꯁꯕꯖꯤ ꯕꯖꯥꯔ ꯆꯠꯂꯒ ꯁꯕꯖꯤ ꯂꯩꯔꯨꯅꯤ, ꯑꯗꯨꯒ ꯏꯕꯥꯅꯤꯒꯤ ꯕꯖꯥꯔ ꯈꯔꯁ ꯇꯧꯔꯅꯤ꯫ ꯏꯕꯥꯅꯤ ꯆꯠꯂꯅꯤ꯫ ꯍꯧꯖꯤꯛ ꯆꯥꯕꯤ ꯂꯣꯟꯁꯤꯟꯈꯤꯒꯦ꯫ ꯍꯟꯖꯜꯂꯦ꯫ ꯈꯪꯗꯣ꯫ ꯆꯠꯂꯁꯦ꯫ ꯑꯩꯈꯣꯏꯒꯤ ꯃꯃꯥꯡꯒꯤ ꯚ꯭ꯌꯨ꯫ दीदी, मैंने कैसे बाजार जाइबो? ꯂꯝꯕꯤ ꯌꯥꯝ ꯐꯠꯇꯦ꯫ ꯂꯝꯕꯤꯁꯦ ꯃꯣꯏ ꯅꯧꯅ ꯁꯦꯝꯕꯒꯤ ꯕ꯭ꯂꯣꯛ, ꯃꯣꯏ ꯕ꯭ꯂꯣꯛ ꯊꯥꯅꯦꯅ ꯁꯦꯝꯕꯒꯤ ꯑꯩꯈꯣꯏꯒꯤ ꯒꯂꯤꯒꯤ ꯂꯝꯕꯤꯁꯦ ꯐꯠꯇꯦ꯫ ꯁꯤꯁꯨ ꯗ꯭ꯔꯦꯟ ꯁꯦꯝꯕꯒꯤ꯫ ꯑꯦꯍꯦ, ꯏꯕꯥꯅꯤ ꯕꯖꯥꯔ ꯕꯦꯒ ꯄꯨꯔꯛꯇ꯭ꯔꯦꯅꯦ꯫ ꯍꯥ? ꯕꯖꯥꯔ ꯕꯦꯒ ꯄꯨꯔꯛꯇ꯭ꯔꯦꯕ꯫ ꯁꯤꯁꯤ ꯈꯨꯃꯤꯒꯤ ꯃꯌꯨꯝꯅꯤ, ꯈꯨꯃꯤꯒꯤ꯫ ꯑꯩꯈꯣꯏꯒꯤ ꯁ꯭ꯇꯥꯐ ꯑꯃꯒꯤ ꯃꯌꯨꯝ꯫ ꯁꯤꯗ ꯂꯩꯔꯅꯤ, ꯕꯖꯥꯔꯁꯦ ꯈꯤꯇꯪ ꯆꯠꯂꯒ ꯂꯩꯔꯅꯤ꯫ ꯁꯤ ꯑꯩꯈꯣꯏꯒꯤ ꯁꯣꯔꯠꯀꯠ ꯂꯝꯕꯤꯅꯤ, ꯁꯤꯗꯒꯤ ꯆꯠꯂꯒ ꯗꯦ ꯕꯖꯥꯔ ꯐꯪꯉꯅꯤ꯫ कितना है दादा ये केजी में? केजी में 40। 40, बहुत दाम है ये, 40। और ये वाला केजी में कितना है? ये किलो में 80। 80। ये लोगों में ना? ये लोगों में। ꯂꯧꯔꯣ ꯑꯃ꯫ बहुत छोटा है ये। ये इसमें हाफ होगा ना? ꯍꯪꯒꯥꯝꯁꯦ दा कितना है? में 20, दो में 30। বা, ইমান দাম নে? ꯑꯩ ꯊꯥꯗꯩꯔꯦ ꯇꯤꯔꯣꯏꯗꯤ꯫ ꯑꯩꯈꯣꯏ ꯍꯜꯂꯛꯑꯦ꯫ ꯈꯣꯔꯁ ꯇꯧꯔꯒ ꯂꯥꯛꯑꯦ꯫ ꯑꯩꯌꯥ, ꯇꯥꯔꯦ꯫ ꯍꯣꯏ, ꯍꯜꯂꯛꯑꯦ꯫ ꯕꯖꯥꯔ ꯈꯣꯔꯁ ꯇꯧꯔꯦ꯫ ꯍꯧꯖꯤꯛ ꯆꯥꯛ ꯊꯣꯡꯉꯅꯤ꯫ ꯑꯗꯨꯗꯒꯤ ꯐꯤ ꯈꯔ ꯂꯩꯕꯗꯣ ꯐꯤ ꯁꯨꯗꯣꯛꯑꯅꯤ꯫ ꯌꯦꯡꯁꯤ꯫ ꯔꯦꯟꯇ ꯂꯩꯕꯒꯤ ꯄꯨꯟꯁꯤ ꯀꯌꯥꯝ ꯋꯥꯏ꯫ ꯏꯕꯥꯅꯤ ꯍꯧꯖꯤꯛ ꯒꯦꯝ ꯑꯃ ꯁꯥꯟꯅꯅꯤ꯫ ꯀꯩ ꯒꯦꯝꯅꯣ ꯍꯥꯏꯕꯗ, ꯀꯩ ꯍꯥꯏ? ꯑꯟꯇꯥꯛꯁꯔꯤ, ꯑꯟꯇꯥꯛꯁꯔꯤ꯫ ꯀꯅꯥꯅ ꯉꯝꯒꯦ? ꯑꯩꯈꯣꯏꯅ ꯍꯥꯟꯅ ꯑꯉꯥꯡ ꯑꯣꯏꯔꯤꯉꯩꯗ, ꯍꯥꯏꯗꯤ, ꯑꯅꯝꯕ ꯁꯥꯟꯅꯔꯝꯕ꯫ ꯁꯥꯟꯅꯕꯗ ꯏꯁꯩ ꯑꯅꯧꯕꯗꯤ ꯈꯪꯗꯕ, ꯍꯥꯏꯗꯤ, ꯍꯥꯟꯅꯒꯤ ꯀꯃꯟ ꯑꯣꯏꯕ ꯏꯁꯩ ꯃꯆꯥ ꯃꯆꯥ ꯑꯃ ꯌꯥꯎꯕꯗꯨ ꯑꯩ ꯂꯣꯏ ꯌꯥꯎꯕ ꯀꯥꯎꯔꯦ꯫ ꯌꯥꯏ꯫ ꯑꯩꯗꯤ ꯀꯔꯤꯝ ꯂꯩꯇ꯭ꯔꯦ ꯗꯤꯃꯥꯛꯇ꯫ ꯆꯥꯕꯨ ꯆꯥꯔꯅꯨ꯫ ꯒꯦꯝꯗ ꯍꯧꯔꯁꯤ ꯍꯧꯖꯤꯛ ꯒꯦꯝ꯫ ꯍꯥꯏꯔꯣ, ꯍꯧꯔꯣ, ꯅꯪ ꯍꯥꯏꯔꯣ꯫ ꯑꯩ ꯍꯥꯟꯅ ꯍꯧꯔꯣ꯫ ꯏꯁꯩꯗꯣ ꯀꯩ ꯍꯥꯏꯒꯦ? ꯍꯧꯔꯣ, ꯍꯧꯔꯣ꯫ बैठे बैठे क्या करे, करना है कुछ काम। ꯌꯥꯗ꯭ꯔꯦ꯫ शुरू करो। बैठे बैठे क्या करे, करना है कुछ काम। शुरू करो अंताक्षरी, लेकिन प्रभु का नाम, नाम, नाम꯫ ꯅꯪꯅꯤ꯫ ꯁꯛꯂꯣ, ꯁꯛꯂꯣ꯫ ꯃꯣ, ꯀꯨꯏꯅ ꯂꯩꯕ ꯌꯥꯗꯦ, ꯑꯩ ꯈꯔꯤ ꯀꯧꯔꯦ ꯅꯪ꯫ ꯃꯤꯅꯤꯠ 2 ꯑꯩ ꯗꯤꯃꯥꯛꯇ ꯂꯥꯛꯄꯗꯣ ꯑꯗꯨꯇꯅꯤ ꯁꯛꯇꯣ꯫ ꯑꯦꯝꯒꯤ ꯁꯛꯂꯣ, ꯑꯦꯝꯒꯤ ꯏꯁꯩ ꯑꯍꯧꯕ ꯁꯛꯂꯣ꯫ ꯃꯤꯅꯤꯠ 1 ꯅꯪꯅ ꯉꯝꯗ꯭ꯔꯗꯤ ꯅꯪ ꯉꯝꯗ꯭ꯔꯦ꯫ ꯁꯛꯂꯣ, ꯑꯦꯝꯒꯤ꯫ ꯃꯥꯂꯪꯕ ꯅꯪꯁꯦ ꯉꯥꯎꯏꯗ꯫ ꯅꯤꯡꯉꯣꯜꯒꯤ ꯁꯝꯂꯥꯡ꯫ ꯁꯤ ꯀꯩꯗꯧꯕꯩ ꯁꯛꯏꯅꯣ? ꯃꯥꯏꯊꯣꯡꯗ ꯆꯨꯖꯥꯅ ꯇꯥꯍꯟꯅꯤꯡꯕ꯫ ꯕꯥ꯫ ꯕꯨꯝꯕꯔꯣ, ꯕꯨꯝꯕꯔꯣ꯫ ꯁꯥꯕꯗꯒꯤ ꯕꯨꯝꯕꯔꯣ, ꯕꯨꯝꯕꯔꯣ, ꯕꯨꯝꯕꯔꯣ꯫ ꯁꯥꯕꯗꯒꯤ ꯕꯨꯝꯕꯔꯣ꯫ ꯔ, ꯔ, ꯔ꯫ ꯔ, ꯔ, ꯑꯩꯅ ꯂꯣꯏꯕꯗꯨꯒꯅꯤ꯫ ꯔ꯫ ꯔꯥꯖꯨ ꯀꯨꯔꯥꯅꯤꯁꯦ꯫ ꯔꯥꯖꯥ ꯀꯨꯔꯥ꯫ ꯔꯥꯖꯥ ꯀꯨꯔꯥꯅꯤꯁꯦ ꯍꯥꯏꯅꯤ꯫ ꯔꯥꯖꯨ ꯀꯨꯔꯥꯅꯤꯁꯦ ꯍꯥꯏꯅꯔꯣ꯫ ꯇꯥꯕ꯭ꯔꯣ? राजा को रानी से प्यार हो गया, पहली नजर में, पहली नजर में। पहली नजर में। ꯀꯩꯅꯣ? ꯃꯦ꯫ ꯃꯥ꯫ मैया यशोदा, ये तेरा कन्हैया, पटखत के मैं, पकड़ ꯀꯔꯤ? तंग मुझे राम जी की कृपा से, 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 से। ꯍꯥꯏꯔꯣ, ꯑꯩꯗꯤ ꯃꯇꯝ ꯀꯛꯇꯣꯔꯤ, ꯃꯤ ꯏꯁꯩ ꯅꯤꯡꯁꯤꯡꯅ ꯁꯛꯄ ꯌꯥꯔꯣꯏ꯫ Sayonara, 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 sayonara. ꯅꯥꯔꯥ, ꯔꯥ꯫ ꯇꯤꯛ ꯇꯤꯛ 1, ꯇꯤꯛ ꯇꯤꯛ 2, ꯇꯤꯛ ꯇꯤꯛ 3, ꯇꯤꯛ ꯇꯤꯛ 4, ꯇꯤꯛ ꯇꯤꯛ 5, ꯇꯤꯛ ꯇꯤꯛ 6꯫ 7, 8, ꯁꯤ ꯀꯥꯎꯈ꯭ꯔꯗꯤ꯫ 9, 10꯫ ꯑꯩꯅ ꯉꯝꯃꯦ꯫ ꯉꯥꯏꯈꯣ, ꯀꯩꯅꯣ? ꯔꯥ ꯍꯥꯏꯔꯣ? ꯑꯩ ꯁꯥꯟꯅꯒꯦ ꯍꯧꯖꯤꯛ꯫ ꯅꯪꯒꯤ ꯇꯥꯏꯝ ꯂꯣꯏꯔꯦ, ꯔꯥ꯫ ꯁꯥꯟꯅꯧ, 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 ꯐꯔꯦ꯫ ꯅꯪꯅ ꯄꯣꯏꯟꯠ ꯑꯃ ꯉꯝꯃꯦ, ꯅꯪꯅ ꯔꯥ ꯇꯧꯔꯣ꯫ ꯁꯥꯟꯅꯧ, ꯁꯥꯟꯅꯧ꯫ रोज़ा जानेमन, तू है मेरा मन, तुझको, ꯀꯣ꯫ ꯀꯥ꯫ ꯀꯩꯅꯣ, ꯀꯂꯝ, ꯀꯂꯝ ꯉꯥꯡꯕ ꯀꯩꯅꯣ ꯍꯥꯏꯅꯦ꯫ ꯀꯂꯝꯒꯤ ꯏꯁꯩꯒ ꯂꯩꯇꯦ, ꯁꯛ ꯁꯛ꯫ ꯀꯣ꯫ कभी खुशी कभी गम, ना जुदा होंगे हम। कभी खुशी कभी गम। ꯃꯔꯛꯇꯒꯤ ꯁꯛꯇꯣꯛꯑ ꯁꯛ꯫ ꯏꯁꯩ ꯂꯣꯏ ꯄꯥꯗꯦ ꯑꯩ꯫ ꯃꯇꯦꯛ ꯃꯇꯦꯛꯇꯗꯤ꯫ ꯈꯔ ꯏꯁꯩ ꯊꯣꯛꯄ ꯃꯐꯝꯗꯨꯗ ꯑꯩ ꯚꯥꯏ ꯁꯛꯑꯁꯨ ꯀꯩꯝ ꯀꯥꯏꯗꯦꯗꯣ꯫ ꯍꯥꯏꯔꯣ꯫ ꯀꯩꯅꯣ? ꯈꯨꯁꯤ ꯒꯝ꯫ ꯑꯦꯝ꯫ मैं तैनू समझावां। ꯍꯥꯏꯒꯦ, ꯍꯥ꯫ ꯆꯠꯂꯣ, ꯆꯠꯂꯣ꯫ तेरे दिल दिया तू जो मेरे नाल तुरेगा, तुरदा जीना मेरा, तू करे एतबार, मैं करूँ इंतजार तेरा, तू दिल तू जान मेरे, जान मेरी। ꯍꯥꯏꯔꯣ, ꯆꯠꯂꯣ꯫ जान मेरी। ꯀꯩ ꯂꯣꯏꯅꯣ? ꯗꯤ, ꯔ, ꯔ꯫ ꯁꯤꯗ ꯇꯥꯏ, ꯁꯤ ꯍꯥꯏꯔꯣ, ꯃꯔꯨ ꯑꯃ, ꯁꯤꯅ ꯃꯔꯨ ꯑꯃ ꯍꯩꯇꯕꯒ꯫ ꯑꯩ ꯏꯁꯩꯁꯦ ꯐꯥꯒꯟꯗꯦꯕ, ꯃꯔꯛ ꯃꯔꯛꯇ ꯁꯛꯀꯟꯕꯅꯤꯅꯅꯦ꯫ ꯊꯤꯕ ꯌꯥꯗꯕꯅꯦꯕꯀꯣ, ꯔꯗꯤ ꯑꯗꯨꯝ ꯁꯛꯑꯣ꯫ ꯍꯣꯔꯦꯟꯅꯦ, ꯍꯣꯔꯦꯟ ꯁꯛꯄ, ꯏꯁꯩ ꯂꯣꯏꯔꯒ ꯅꯤꯡꯁꯤꯡꯉꯛꯇꯣꯏꯅꯤꯁꯦ꯫ ꯔꯒꯤ ꯃꯤꯒꯤ ꯃ꯭ꯌꯨꯖꯤꯛ ꯂꯤꯁꯇ ꯀꯩ ꯌꯥꯎꯒꯦ ꯂꯩꯔꯦ꯫ ꯔꯨꯀꯨ, ꯔꯨꯀꯨ, ꯔꯨ꯫ ꯑꯔꯦ ꯕꯕꯔꯨ, ꯗꯤꯜ ꯃꯥꯏ ꯗꯥꯔꯂꯤꯡ, ꯗꯤꯜ ꯕꯕꯔꯨ, ꯔꯨ꯫ ꯀꯣ꯫ ꯅꯪ ꯁꯛꯂꯛꯑꯣꯍꯦ, ꯀꯔꯤ? ꯌꯥꯝ ꯕꯣꯔꯤꯡ ꯑꯣꯏꯔꯦ꯫ ꯀꯔꯤ? ꯀꯣ, ꯀꯣ, ꯀꯣ꯫ ꯀꯂꯝꯁꯦ ꯄꯥꯏꯔꯒꯦ, ꯁꯝꯕꯥꯅ ꯃꯆꯨꯒꯤ, ꯌꯦꯛꯂꯒꯦ ꯁꯛꯇꯝꯗꯣ, ꯅꯨꯡꯁꯤꯕꯤ ꯅꯪꯒꯤ, ꯅꯨꯡꯁꯤꯕꯤ ꯅꯪꯒꯤ, ꯅꯨꯡꯁꯤꯕꯤ ꯅꯪꯒꯤ꯫ ꯀꯩ, ꯒꯤꯗꯤ ꯀꯩꯅꯣ? घी का मतलब क्या होता है? बोलो, बोलो। घी का मतलब क्या होता है? घी का मतलब घी। ꯘꯤ꯫ ꯘꯤ, ꯘꯤ, ꯈꯪꯗꯦ ꯍꯥꯏꯔꯣ꯫ ꯃꯁꯛꯁꯦ꯫ ꯘꯤ꯫ ꯖꯤꯒꯤ ꯍꯥꯏꯔꯣ꯫ ꯄꯥꯁ ꯇꯧꯔꯣ, ꯄꯥꯁ꯫ ꯄꯥꯁ ꯇꯧꯔꯣ꯫ ꯒꯨꯟꯒꯨꯟ ꯒꯨꯅꯥꯔꯦ, ꯒꯨꯟꯒꯨꯟ ꯒꯨꯅꯥꯔꯦ, ꯒꯨꯟꯒꯨꯟ ꯒꯨꯅꯥꯔꯦ, ꯒꯨꯟꯒꯨꯟ ꯒꯨꯅꯥꯔꯦ, ꯑꯗꯨ ꯁꯛꯑꯣ, ꯑꯗꯨ ꯁꯛꯑꯣ꯫ ꯒꯨꯅꯥꯔꯦ꯫ ꯑꯁꯤ ꯁꯛꯀꯅꯤ꯫ गूंजी सी है सारी फिज़ा, जैसे बजती हैं शहनाइयाँ, लहराती है बहकी हवा, गुनगुनाती ये तन्हाइयाँ। सब गाते हैं, सब ही मदहोश है, हम तुम क्यों खामोश हैं। आओ ना, खाओ ना, खाओ ना, खाओ ना। ꯃꯇꯥꯡ ꯑꯁꯤꯗ ꯂꯣꯏꯁꯤꯜꯂꯒꯦ꯫ ꯌꯥꯝ ꯋꯥꯏ ꯏꯁꯩ ꯅꯨꯄꯥꯗꯤ ꯀꯩ ꯅꯨꯄꯥ? ꯑꯩꯗꯤ ꯍꯩꯕꯅꯤ, ꯏꯁꯩ ꯐꯖꯕ ꯊꯥꯒꯦ, ꯏꯁꯩ ꯐꯖꯕ ꯊꯥꯒꯦ꯫ ꯑꯐꯥꯝ ꯊꯥꯒꯦ꯫ ꯁꯛꯑꯣ꯫ ꯁꯤ ꯇꯟꯁꯦ ꯑꯗꯨꯝ ꯍꯩꯔꯒ ꯑꯁꯝꯕꯤꯗ ꯑꯣꯏꯅ ꯍꯧꯖꯤꯜꯂꯦ꯫ ꯁꯤ ꯑꯗꯨꯝ ꯆꯥꯔꯅꯤ꯫ ꯆꯥ ꯑꯩꯈꯣꯏ ꯑꯃ ꯑꯃ ꯇꯧꯕꯗ ꯊꯦꯡꯗꯣꯛꯈ꯭ꯔꯦ꯫ ꯃꯇꯝꯁꯨ ꯄꯨꯡ ꯍꯧꯖꯤꯛ 3:30 ꯇꯥꯔꯦ꯫ ꯍꯣꯔꯦꯟ ꯅꯥꯏꯠ ꯗ꯭ꯌꯨꯇꯤ ꯆꯠꯄꯒ ꯅꯨꯡꯗꯥꯡꯗ ꯈꯔ ꯉꯟꯅ ꯆꯥꯛ ꯆꯥꯔꯅꯤ꯫ ꯑꯗꯨꯅ ꯍꯧꯖꯤꯛꯀꯤ ꯑꯣꯏꯅ ꯁꯤ ꯑꯗꯨꯝ ꯆꯥꯔꯅꯤ꯫ ꯁꯨꯃꯥꯏꯅ ꯁꯨꯝ ꯁꯝꯅ ꯍꯧꯖꯤꯜꯂꯦ꯫ ꯆꯥꯔꯁꯤ ꯂꯥꯎ꯫ ꯃꯌꯥꯝ ꯆꯥꯕꯁꯨ ꯂꯣꯏꯔꯦ꯫ ꯑꯗꯨꯅ ꯚꯤꯗꯤꯑꯣ ꯑꯁꯤ ꯅꯨꯡꯉꯥꯏꯕꯤꯕ ꯇꯥꯔꯗꯤ ꯂꯥꯏꯛ ꯑꯦꯟ ꯁꯕꯁꯀ꯭ꯔꯥꯏꯕ ꯇꯧꯕꯤꯔꯝꯃꯨ꯫ ꯑꯩꯈꯣꯏ ꯑꯅꯧ ꯑꯅꯧꯕ ꯚꯤꯗꯤꯑꯣ ꯑꯗꯨꯝ ꯍꯥꯞꯆꯔꯛꯀꯦ꯫ ꯕꯥꯏ ꯕꯥꯏ꯫